ꯇꯥꯟꯖꯥꯗꯨꯗ ꯅꯤꯂꯁꯨ ꯍꯜꯂꯛꯇꯨꯅ ꯒꯥꯔꯤ ꯊꯧꯖꯤꯜꯂꯛꯇꯨꯅ ꯈꯥꯝꯂꯛꯂꯝꯃꯤ꯫ ꯃꯦꯝꯃ ꯑꯁꯥꯎꯕꯅ ꯊꯨꯝꯍꯠꯂꯕ ꯑꯣꯏꯕꯅ ꯃꯆꯥ ꯂꯥꯛꯏ ꯀꯥꯎꯕ ꯃꯈꯩ ꯃꯃꯧ ꯏꯕꯦꯝꯃ ꯅꯤꯡꯊꯤꯕꯤꯒꯤ ꯃꯁꯝꯗꯨ ꯂꯥꯝꯗꯨꯅ ꯐꯣꯏꯔꯛꯂꯝꯃꯤ꯫ ꯃꯃꯥꯅ ꯁꯝ ꯐꯣꯏꯕꯒꯤ ꯆꯩꯅꯥꯗꯨꯅ ꯅꯤꯡꯊꯤꯕꯤ ꯃꯃꯥꯕꯨ ꯈꯪꯏꯟ ꯏꯜꯂꯛꯄꯗ ꯃꯃꯥꯗꯨ ꯇꯨꯁꯤꯟꯗꯨꯅ ꯂꯩꯕ ꯃꯇꯥꯡꯗꯨꯗ ꯅꯤꯂꯁꯨ ꯄ꯭ꯔꯞ ꯄ꯭ꯔꯞ ꯆꯪꯁꯤꯜꯂꯛꯇꯨꯅ ꯅꯤꯡꯊꯤꯕꯤꯒꯤ ꯃꯃꯥꯏꯗ ꯈꯨꯄꯥꯛꯅ ꯊꯥꯔꯛꯂꯝꯃꯤ꯫ ꯑꯣ ꯅꯪꯃꯛꯅ ꯅꯪꯒꯤ ꯅꯐꯝꯗꯒꯤ ꯑꯁꯥ ꯇꯧꯔꯨꯗꯕ ꯊꯕꯛ ꯀꯌꯥ ꯑꯃ ꯉꯁꯤꯗꯤ ꯅꯪꯅ ꯇꯧꯔꯛꯂꯕꯀꯣ꯫ ꯑꯩꯅ ꯅꯪꯕꯨ ꯑꯗꯨꯛ ꯊꯥꯖꯔꯒ ꯅꯪꯅ ꯉꯁꯤꯗꯤ ꯑꯩꯒꯤ ꯊꯥꯖꯕ ꯃꯥꯡꯍꯜꯂꯕꯀꯣ ꯌꯥꯝꯕꯣ꯫ ꯅꯤꯂ ꯌꯥꯔꯦ ꯍꯥꯏꯕꯒꯨꯝ ꯃꯈꯨꯠꯇꯨ ꯊꯥꯡꯒꯠꯇꯨꯅ ꯃꯃꯥꯒꯤ ꯃꯅꯥꯛꯇ ꯆꯪꯁꯤꯟꯗꯨꯅ ꯃꯃꯥꯕꯨ ꯍꯨꯒꯠꯄꯤꯔꯤ꯫ ꯏꯃꯥ ꯁꯦ ꯍꯧꯒꯠꯂꯣ, ꯅꯆꯥ ꯂꯥꯜꯂꯦ ꯏꯃꯥ꯫ ꯅꯆꯥꯅ ꯃꯤꯄꯨꯝ ꯈꯨꯗꯤꯡꯃꯛꯄꯨ ꯊꯥꯖꯕ ꯉꯝꯂꯨꯕꯁꯦ ꯅꯆꯥꯒꯤ ꯏꯔꯥꯜ ꯑꯣꯏꯔ ꯃꯥꯜꯂꯦ ꯏꯃꯥ꯫ ꯃꯦꯝꯃ ꯇꯧꯁꯤꯟꯅꯗꯨꯅ ꯇꯞꯅ ꯍꯧꯒꯠꯂꯒ ꯍꯥꯏꯔꯛꯂꯝꯃꯤ꯫ ꯌꯥꯔꯦꯗ ꯏꯕꯨꯡꯉꯣ, ꯏꯃꯥꯅꯕꯨ ꯀꯔꯤꯕꯨ ꯍꯥꯏꯒꯗꯧꯔꯤꯕꯅꯣ? ꯏꯃꯥꯒꯤꯗꯤ ꯍꯥꯏꯅꯤꯡꯉꯥꯏ ꯋꯥꯍꯩꯅꯤ ꯍꯥꯏꯕ ꯑꯃꯠꯇ ꯂꯩꯇ꯭ꯔꯦ꯫ ꯏꯃꯥ, ꯅꯪ ꯅꯆꯥꯕꯨ ꯉꯥꯛꯄꯤꯔꯔꯣꯏꯗ꯭ꯔꯣ? ꯃꯦꯝꯃ ꯈꯨꯝꯗꯦ꯫ ꯅꯤꯂ ꯁꯥꯎꯅ ꯑꯃꯨꯛ ꯅꯤꯡꯊꯤꯕꯤꯒꯤ ꯃꯅꯥꯛꯇ ꯆꯪꯁꯤꯟꯗꯨꯅ ꯅꯪ ꯏꯃꯥꯗ ꯂꯥꯜꯂꯦ ꯍꯥꯏꯌꯣ, ꯍꯥꯏꯌꯣ, ꯅꯪ ꯏꯃꯥꯗ ꯂꯥꯜꯂꯦ ꯍꯥꯏꯔꯔꯣꯏꯗ꯭ꯔꯣ? ꯅꯤꯡꯊꯤꯕꯤ ꯃꯄꯨꯔꯣꯏꯕꯗ ꯇꯇꯨ ꯇꯇꯨ ꯌꯦꯡꯗꯨꯅ ꯌꯥꯝꯕꯣ ꯌꯥꯔꯦ, ꯑꯩ ꯀꯩꯝ ꯇꯥꯅꯤꯡꯗꯦ, ꯅꯪ ꯏꯃꯥꯗ ꯂꯥꯜꯂꯦ ꯍꯥꯏꯌꯣ꯫ ꯅꯤꯡꯊꯤꯕꯤ ꯋꯥꯍꯩ ꯑꯃꯠꯇ ꯍꯥꯏꯗ ꯇꯨꯃꯤꯟꯅ ꯑꯁꯨꯝ ꯂꯩ꯫ ꯃꯇꯥꯡꯁꯤꯗ ꯍꯥꯏꯔꯨꯕꯗ ꯃꯍꯥꯛꯄꯨ ꯀꯅꯥꯅꯁꯨ ꯊꯥꯖꯔꯔꯣꯏ ꯈꯪꯕꯅ ꯃꯍꯥꯛ ꯋꯥꯍꯩ ꯑꯃꯠꯇ ꯍꯥꯏꯔꯛꯇ꯭ꯔꯦ꯫ ꯅꯤꯡꯊꯤꯕꯤꯅ ꯁꯨꯈꯨꯝ ꯈꯨꯝꯂꯛꯇꯕꯗꯨꯗ ꯅꯤꯂꯅ ꯍꯧꯖꯤꯛꯇꯤ ꯅꯪꯒꯤꯅꯤ ꯍꯥꯏꯕ ꯄꯥꯈꯨꯝ ꯂꯩꯔꯝꯂꯔꯣꯏ꯫ ꯑꯗꯨꯛ ꯃꯅꯨꯡ ꯃꯄꯥꯟ ꯅꯥꯏꯕ ꯅꯪꯒꯤ ꯂꯝꯆꯠ, ꯑꯩ ꯅꯪꯕꯨ ꯉꯁꯤꯗꯤ ꯇꯁꯦꯡꯅ ꯇꯨꯀꯠꯆꯕ ꯐꯥꯎꯏ꯫ ꯋꯥꯗꯨ ꯍꯥꯏꯔꯝꯂꯒ ꯅꯤꯂ ꯃꯥꯒꯤ ꯀꯥꯗ ꯒꯝ ꯒꯝ ꯀꯥꯈꯠꯇꯨꯅ ꯂꯩꯈ꯭ꯔꯦ꯫ ꯃꯆꯥꯅ ꯀꯥꯈꯤꯕꯒ ꯃꯦꯝꯃ ꯃꯃꯧꯗ ꯃꯔꯧ ꯂꯩꯕ ꯃꯤꯅꯣꯛ ꯑꯃ ꯅꯣꯛꯂꯒ ꯀꯝꯗꯧꯏ ꯍꯧꯖꯤꯛꯇꯤ? ꯅꯪꯒꯤꯅꯤ ꯍꯥꯏꯕ ꯃꯤꯆꯪ ꯂꯩꯔꯝꯂꯔꯣꯏꯗꯣ? ꯃꯦꯝꯃ ꯐꯦꯠ ꯂꯩꯗꯨꯅ ꯆꯠꯈ꯭ꯔꯦ꯫ ꯅꯤꯡꯊꯤꯕꯤ ꯃꯐꯝꯗꯨꯗ ꯑꯁꯨꯝ ꯂꯦꯞꯇꯨꯅ ꯂꯩꯍꯧꯔꯤ꯫ ꯑꯁꯨꯝ ꯂꯦꯞꯂꯝꯕꯗꯒꯤ ꯃꯤꯠꯂꯨꯗꯒꯤ ꯄꯤꯔꯥꯡꯗꯨꯁꯨ ꯇꯞꯅ ꯆꯦꯟꯊꯔꯛꯂꯝꯃꯤ꯫ ꯅꯨꯃꯤꯗꯥꯡ ꯋꯥꯏꯔꯝꯒꯤ ꯃꯇꯝꯗꯨ ꯂꯥꯏꯖ ꯔꯥꯁꯤ ꯍꯣꯏꯗ ꯂꯥꯛꯇꯨꯅ ꯃꯥꯡꯒꯣꯜꯗꯨꯗ ꯒꯤꯠ ꯐꯝꯊꯩ꯫ ꯀꯅꯥꯝꯇꯒ ꯂꯩꯇꯕ ꯆꯥꯠꯂꯣ ꯁꯤꯅ? 이치까 시이 하이와니. 이마! 따모! 이마! 호 따레 따레! 라시 이몽ꯗꯒꯤ ꯄ꯭ꯔꯞ ꯊꯣꯛꯂꯛꯇꯨꯅ ꯍꯩꯃꯥ ꯂꯥꯏꯖꯥ ꯅꯪ ꯂꯥꯛꯏꯕ꯭ꯔꯣ? ꯑꯧ ꯏꯃꯥ ꯂꯥꯛꯏꯅꯦ꯫ ꯇꯥꯃꯣꯗꯤ ꯁ꯭ꯀꯨꯜ ꯍꯜꯂꯛꯇ꯭ꯔꯤꯕꯣ? ꯍꯜꯂꯛꯑꯦ ꯊꯪꯅꯕꯒꯤ ꯃꯃꯥꯟꯅꯕꯒꯤ ꯃꯌꯨꯝꯗꯅꯦ ꯆꯠꯂꯨꯒꯦꯅ ꯆꯠꯈꯤꯕꯅꯤ꯫ ꯅꯠꯇꯦꯅꯦ ꯅꯪꯕꯨ ꯀꯩ ꯂꯩꯒꯦ ꯆꯨꯝꯅ ꯁꯨꯝ ꯂꯥꯛꯄ꯭ꯔꯣ? ꯂꯥꯏꯖ ꯅꯧꯐꯦꯠ ꯇꯧꯅ ꯃꯈꯨꯠꯇ ꯄꯥꯏꯔꯤꯕ ꯄꯣꯂꯤꯊꯤꯟꯗꯨ ꯔꯥꯁꯤꯗ ꯄꯤꯔꯛꯇꯨꯅ ꯏꯃꯥ ꯑꯩ ꯉꯁꯤꯗꯣ ꯇꯣꯂꯣꯞ ꯐꯪꯉꯤ, ꯑꯗꯨꯒꯤ ꯏꯃꯥꯒ ꯇꯥꯃꯣꯒꯒꯤꯅꯦꯅ ꯐꯤꯔꯣꯜ ꯈꯔ ꯂꯩꯔꯛꯄ, ꯑꯗꯨ ꯊꯤꯟꯕ ꯑꯣꯏꯅ ꯏꯃꯥ ꯍꯣꯏ ꯎꯅꯒꯦꯅ ꯂꯥꯛꯏꯅꯦ꯫ 이해 ꯂꯩꯔꯛꯇ꯭ꯔꯁꯨ ꯌꯥꯔꯕꯗꯨꯕꯨ? ꯌꯥꯗꯦ 이마, ꯇꯥꯃꯣꯒꯤꯁꯨ ꯑꯍꯥꯟꯕ ꯐꯪꯕꯗ ꯑꯩꯈꯣꯏꯒꯤ ꯂꯩꯕꯤꯈꯤ, ꯑꯗꯨꯅ ꯑꯩꯁꯨ ꯂꯩꯔꯤꯅꯦ꯫ ꯔꯥꯁꯤ ꯅꯣꯛꯇꯨꯅ ꯍꯩꯃꯥ ꯑꯗꯨꯕꯨ ꯑꯣꯏꯕ ꯃꯥꯗꯤ ꯑꯍꯟꯅꯤꯗꯅ ꯃꯊꯛ ꯊꯣꯡꯕꯅ ꯃꯈꯥ ꯇꯥꯕꯒꯤ ꯇꯧꯕꯤꯕ ꯆꯠꯅꯩꯅꯦ꯫ ꯑꯁ ꯏꯃꯥ, ꯃꯈꯥ ꯊꯥꯕ ꯑꯩꯈꯣꯏꯅꯁꯨ ꯃꯊꯛ ꯊꯣꯡꯕꯁꯦ ꯅꯤꯡꯕ ꯆꯠꯅꯩ ꯍꯥꯏꯕ, ꯃꯁꯤꯅ ꯃꯕꯨꯡ ꯃꯧꯄ꯭ꯋꯥꯒꯤ ꯃꯔꯤꯁꯨ ꯍꯦꯟꯒꯠꯇꯣꯏꯅꯦ ꯅꯠꯇ꯭ꯔꯅꯦ? ꯍꯣꯏ ꯏꯆꯥꯅ ꯍꯥꯏꯕ ꯂꯣꯏꯅ ꯍꯦꯛ ꯆꯨꯝꯃꯤ꯫ ꯇꯟꯖꯥꯗꯨꯗ ꯕꯁꯟꯇꯁꯨ ꯍꯜꯂꯛꯇꯨꯅ ꯂꯥꯏꯖꯥ ꯅꯪ ꯂꯥꯛꯏꯕ꯭ꯔꯥ? ꯂꯥꯏꯖ ꯅꯣꯛꯃꯤ ꯇꯧꯗꯨꯅ ꯑꯧ ꯇꯥꯃꯣ ꯂꯥꯛꯑꯝꯃꯤꯅꯦ꯫ ꯀꯩ ꯂꯩꯒꯦ ꯅꯪꯕꯨ ꯆꯨꯝꯅ ꯁꯨꯝ ꯂꯥꯛꯄ꯭ꯔꯣ? ꯋꯥꯗꯨ ꯍꯥꯏꯗꯨꯅ ꯕꯁꯟꯇꯁꯨ ꯃꯥꯡꯒꯣꯜꯗ ꯀꯥꯈꯠꯇꯨꯅ ꯐꯝꯊꯩ꯫ ꯔꯥꯁꯤꯅ ꯍꯣꯟꯅ ꯆꯜꯁꯦ, ꯊꯥꯒꯤ ꯇꯣꯂꯣꯞ ꯐꯪꯉꯦꯅ ꯐꯤꯔꯣꯜꯒ ꯂꯩꯗꯅ ꯊꯤꯜꯂꯛꯏꯕꯅꯤꯅꯦ꯫ ꯍꯩꯃꯥ ꯊꯤꯜꯂꯛꯀꯅꯨ ꯌꯥꯗ꯭ꯔꯣ ꯅꯪꯕꯣ? ꯄꯩꯁꯥꯗꯨ ꯅꯪ ꯑꯗꯨꯝ ꯇꯨꯡꯁꯤꯜꯂꯒ ꯊꯝꯅꯕ꯫ ꯂꯥꯏꯖꯗ ꯁꯨꯛꯂꯞ ꯇꯧꯅ ꯑꯁ ꯑꯃ ꯐꯪꯉꯤ ꯊꯤꯜꯂꯛꯀꯅꯨ, ꯑꯃ ꯐꯪꯉꯤ ꯊꯤꯜꯂꯛꯀꯅꯨ, ꯌꯥꯝ ꯄꯥꯝꯗ꯭ꯔ ꯃꯥꯜꯂꯦ, ꯑꯩꯅ ꯂꯩꯔꯛꯄ ꯄꯣꯠꯀꯥꯁꯦ ꯑꯝꯇ ꯄꯥꯝꯕꯤꯗ꯭ꯔꯦ꯫ ꯕꯁꯟꯇ ꯃꯆꯟꯒꯤ ꯃꯇꯧꯗꯨꯗ ꯅꯣꯛꯃꯤ ꯇꯧꯗꯨꯅ ꯍꯩ ꯑꯗꯨꯒꯤ ꯅꯠꯇꯦꯅꯦ ꯅꯪꯕꯣ, ꯅꯪꯅ ꯇꯨꯡꯁꯤꯜꯂꯒ ꯊꯝꯂꯁꯨ ꯆꯞ ꯃꯥꯟꯅꯩ ꯍꯥꯏꯋꯥꯅꯦ꯫ ꯍꯣ ꯂꯩꯔꯛꯏꯁꯤꯁꯨꯅꯦ ꯆꯞ ꯃꯥꯟꯅꯩ, ꯑꯩꯈꯣꯏꯁꯦ ꯍꯌꯦꯡꯋꯥꯏ ꯇꯥꯃꯣꯅꯒ ꯆꯥꯛ ꯀꯧꯕꯤꯗꯣꯏꯅꯦ, ꯑꯗꯨꯅ ꯍꯧꯖꯤꯛꯇꯒꯤ ꯈꯔ ꯄꯤꯕ ꯍꯧꯔꯤꯕꯅꯤ꯫ ꯍꯩꯃꯥ
मदुदी मबुंग अमा ओइना तौबम थोकपनिने नंगबो नबुंग अई अमा इचाउ चाउना लेरिङै करिगी इचलबु चा कौरोइदोइनो हो अदुबोबा हौजिक्तगी नचलना पिबो पोचैसु खरा खरा लौबो तमो हाइबा राशि नोकदुना फरे फरे नचिल नाव वारी वताई तौदुना लेरमुको इमा चालोन बिरके हो इमा नुमिदांगी चाक इसिंग लोइरबा मतमदु निंगथिबी मागी कादा चंगलक्तुना मपुरोइबबु कौजै यम्बो चाक लोइरे चानिंगदे नोइ चाउरो कइनो यम्बो ngसाइसु फजना चादे अदुगा हौजिकसु चाद्रदि हक्चांदु यारोय नीला नो फेट तौना आइगी हक्चांग पानरिबा नंबोगी कनानो यम्बो आइगी वाता बिगदबा मिदु खक्ता लोइनबा पामे ओ यमुंसु इबु वारौरबा नत्रा होय वारोफमसु थोय अदुबु यम्बो मियोइबगी वाखल हाइबसे ख्वाइदगी तमथिबा खुलाइनि हाइबसे कौबिगनो निंगथेबि तपना हौगतुना थोखरे नीलसु निंगथेबिना चटकिबदु येंगदुना लैहौवी मखादा निंगथेबि मनेमबु चाक इसिंग पिजरमलगा मागी थबक इनखांग लोइरगा मागी कादा कारक्लमी ngasidi मेमसु वाहे अमता हाइरक्त्रे निंगथेबि मागी कादा कारकपददि नीलदु तुमदुना लैरमले ngasidi नीला कंकलसु मसाना थादुना लैरमले निंगथेबि कंकलदो हाइफेतमग एप्सिनबिदुना यम्बो नंगसु एबु पुंसी सुप वारोब ngamba oyuko maduna aigi thona oisage ningthebi tapna magi phamungda kakhatuna tumthaba themkhre adubu tumthau haibadi yadri mitki pidusu maning tamna kana udri matagum sintharakli ningthebi na kapli badu nilasu tai adubu hogatuna themge haibadi khaludre ningthebe nangsu ngasidi pena kapcharo ai nangbo amukana themlaroi मथंगी नुमितनी निंगथेबी महौसागुम मागी तौफम थोकपा अदुमक तौरी निंगथेबी चालोन बदु लोइरदुना मपुरोइबगी मनाक्ता लाकपदा नीला ऑफिस चटनबा लोइसिनदुना लैरमबदुदा ए यम्बो ऑफिस चतोरबा चतोरे निंगथेबी चादु थमदुना चासे सिदा थमलगे आई चाक लोइसिनबा तौरुरगे यारे लोइसिलोरनो आई चारोय निंगथेबी मपुरोइबदा ततु ततु येंगदुना लई नीला मागी लोइसिनफम थोकबदु लोइसिनदुना चादु फावबा थक्तना गम गम थोखरे निंगथेबी माना थमखिबा चादु तपना लौखत्तुना होइदा मासु मागी अपाम तौरसनो आइसु मागी मफमदा वहै अमता हाइररोय कइदोंगै युमसिदगी खोंगसे थांदोकदगे खंदुना ngaireba aina मागी मिनुसिबो अमुक खौरांगलेरोइदा निंगथेबी तपना मखादा कुमथारक्तुना चाखुमदा चाकतु लोइसिनबा होनरी मेमसु चाखुमना प्रप प्रप लागतुना है करी इंसांग थोंबा तारे निंगथेबी मनेमदा हाइरप येंगलगा कई इंसांग थोंगो हाइनैमा मेमा करीमनबा मिनोक अमा नोकलगा हौजिकती यामते थैने हे मपुरोइबना मिराइरब्रो कई अमोमना सजी अमोम ओलमलिसिबो इमा यारे वा मखा ताबिरनो इमागी अपाम्बा अदु खक्तमक हाइबिरमो ओइसु ओइरोइदबदा ngarangda lakpi nangnasu mama machaगी मरी थदके खनब साइने आइखोइसे नंग दौना मचा हातपा ngambi mi hatpi natini khangedana mi hatpinina mi amagi mama kaishu lektana khanbado sidadi yaroi ningthebidu wadi ngangde adubu kapningbadu fajenduna tuminna lei thamoida chakpa mai chak amangba nunggi omchaknabana yanarabada ngasidi ngamgadra muthatpa inga ingengi nonghona nungthilgi matamdo ningthebi laijada call tawraklami hello bi kedorage kaisi tawtida nangbu kedoino kaisi tawdiye sum leirambane ado nang kedorage ningthebi tapna ngarang imaga ega khanabada yambungna ukre aduga magi mamada aina lale haide haiduna aingonda kowdre laisa kaino haisiba asengbura mane sibu aina mominam gadra ado nangdi kari khaliba kaisu khande da laisa aisu mathang sida yumda hala asira khalibani kari bu tawrugani aina sida lairudana hoise ado moi mamagi mawong dudi ma kemta khangda bajalo khangde
पुमनमक अइना लानबा ओइना लोइना उख्रबने मसिदा अइना करी तौदोरिगे फरेसे नंगदी चाक चारबो निंगथीबी नौफेट तौना चारे बे हाउ नंग मिनमगनो नंगना हाइरिदो अइ थाजबा वाले यमुंगबु चाक चारगा चटप्रने लाइचा अइना खंगिबी नंगना करी खली युमदुदा कमदौना लई हाइबा अइ पुमनमक खंगी पुमनमकना नंगबु लाना उरबसु अइनादि नंगबु लानदे हाइगनिये होइसे फरे अइसु थमनबा तौरगेको होय होय फजना पोथारो फोन थमखिबगा इकुई कुइदना नीलसु हलक्तुना ड्रेस अमा चेंज तौनबा होनरी अदुबु वहाई अमतदि हाइरक्ते निंगथिबिसु अदु मंगाई वहाई अमता हाइरक्ते तुमिना असम लई नीलादुसु अमुक हन्ने येंगलक्त्रे नीला ड्रेस तो चेंज तौबा लोइरगा मखादा प्रप प्रप कुमदुना चादु सत लोनखली अमुक राइस कुकर दा येंगबदा चाक तु मयिंग इता ताद्रे मासु चाक चाद्र जालने तांजादुदा मीमा चंगलक्तुना हैमा चा लोलिरो नंगबो होइमा इमाना लोलसु याबदुदा याइदैमा अइ सुम लोलगे माबु चाका चादब्रा चादेदा कइदौरबनो खंगदे इमादी फना कन्ना चानबा हाइबनी अदुबु सिखांग खांगदना ngarangsu चादे ngasaisu चादे ओ नीलसु चादो अमुक हैदुना ममादा अमा बिरमलगा मखोइगी कादा प्रप प्रप काखलक्तुना चा ग्लास अमा निंगथिबिगी मनाक्ता थमलगा चाक चादे हाइदो चादो थक्चलो वादो खक हाइ अतै मखा करिसु हाइरक्ते निंगथिबि मपुरोइबदा ततु ततु येंगदुना यम्बो अैगी वहाई अमता ताबिररोइत्रा नंगदी अइना हाइबसु तादे नंगना इमादा लाले हाइबा मिकुप्तुने अइना ngairisi निंगथिबि ओ अइना पुंसि सुपा हाइदबा तारबदि अइबु पुंसि सुपा इथोक्तुना थमगनि सिनत्रा अइ खंगदे चादो थो अइसु थकनिंगदे वादो हाइदुना निंगथिबि फुक हौगतुना चटके तौबगा मकोक्तु ngaurakतुना सत फमथै नीला पाखतना कदौरगे निंगथिबि नीलादा सोक्लकनु मतागुम मखुत्तो खंदुना थमलगा तपना हौगतलगा मखोंदु तपना थांगदुना मखादा कुमथरई नीला वखलदा खली अइना खरा सौजिनबसिदा मासु ओंखलगा सौजिलइने तौरिसे मसिदिबा अइना माबो असुक नुंसिरिसे खंपोते निंगथिबि मसादो वखल कयाना लांदादुना लैरी हौरिबा लानहौसिना लानगम फिराल थेतुना हनख्रबदी मपोक्सिमगी निंगबा थुंगना लेख्रनी खनबदा मथंगी अयुकनी इथा थाजदना nganba ayuk ngana laktuna nilabu kauri mapalda kauri badu taduna ningthibi sum mapanda thoraklami tamo lakpiri hoine he amadu bulai khibro lei hekta changbiro hoi nganba su changlaktuna thariba yumyai ka gi sofa duda ningthina phamduna lei ningthibi makhogi ka da changlaktuna makhada yamung bahang mobila aubane amta kumthabiro वादो हाइरमलगा निंगथिबि मखादा कुमख्रे नीलसु सत मखादा कुमथरक्तुना ए लाकपिरि कई लेरगे लाकपगा से याद्रो हाइसे नीला चोंगसिंदुना सोफादुदा फमथरगा याइदा अदा लाकथोक्तना लाकपनिना मरम अमदि लेमदौ मानबा ले मरम अचौ अमा ले होइने अदुबोबा हाइरोने नंगना लाकपकी मरमदो तांजादुदा निंगथिबिसु चादु पुदुना थोरक्लगा अममम पीररी तमो चा यमुंगिसु सिदा थमगेको होय निंगथिबिसु अमुक चंखिबगा nganba tapna wari saba hauраklami aikhoi thangnabagi hingkoldo thadokani hairi nangna su khangi dongai makhoi ga aikhoi ga se adu makhatnaraga lai aduna atopana amuk logradi hena nungai do mandre aduna aikhoina lawsilage tawbani yaine bai adudi yam phaba wani adane aina makhata ba ngamdri se as bai nangna hainingle do adom hayo ka dorage bai aise ikai na haidoni ko hoine adubo ba atopa nate kaino aikhoi amatani adum hayo ngan ba sor asang ba ma hondok laga
ꯑꯗꯣ ꯏꯪꯈꯣꯜꯗ ꯂꯧꯁꯤꯟꯅꯕ ꯇꯧꯕꯗ ꯄꯩꯁꯥ ꯈꯔ ꯋꯥꯠꯂꯦ ꯑꯗꯨꯗ ꯅꯪꯉꯣꯟꯗꯒꯤ ꯍꯪꯁꯤꯔꯥꯅ ꯇꯧꯕꯅꯤ ꯅꯤꯂ ꯅꯣꯛꯐꯦꯠ ꯇꯧꯅ ꯑꯁ ꯑꯗꯨꯒꯤ ꯑꯣꯏꯔꯦ ꯄꯩꯁꯥꯕꯨ ꯀꯌꯥꯝ ꯌꯥꯝꯕꯅꯣ ꯌꯥꯝꯕꯗꯤ ꯅꯠꯇꯦꯗ ꯚꯥꯏ ꯂꯨꯄꯥ 1.5 ꯃꯨꯛꯇꯪꯅꯤ ꯑꯣ ꯑꯩꯗꯣ ꯍꯌꯦꯡ ꯑꯣꯐꯤꯁ ꯍꯜꯂꯛꯄꯗꯅꯦ ꯆꯪꯉꯛꯑꯒꯦ ꯑꯗꯨꯗ ꯄꯤꯔꯒꯦꯀꯣ ꯌꯥꯏ ꯌꯥꯏ ꯑꯗꯨꯗꯤ ꯑꯩꯁꯨ ꯑꯃꯨꯛ ꯆꯠꯅꯕ ꯇꯧꯔꯒꯦ ꯍꯣꯏ ꯍꯣꯏ ꯑꯩ ꯊꯤꯟꯗꯣꯛꯀꯦ ꯉꯥꯏꯍꯥꯛꯀꯤ ꯃꯇꯨꯡ ꯅꯤꯂꯁꯨ ꯏꯃꯨꯡꯗ ꯆꯪꯂꯛꯇꯨꯅ ꯃꯥꯒꯤ ꯐꯥꯏꯜ ꯈꯔ ꯑꯁꯨꯝ ꯌꯦꯡꯗꯨꯅ ꯂꯩ ꯃꯦ ꯃꯅꯤꯡꯊꯤꯕꯤꯒꯤ ꯃꯅꯥꯛꯇ ꯆꯪꯂꯛꯇꯨꯅ ꯍꯦ ꯑꯩꯒꯤ ꯐꯤ ꯈꯔ ꯂꯩꯕꯅꯤ ꯑꯝꯇ ꯁꯨꯗꯣꯛꯑꯣ ꯑꯗꯨꯒꯅꯦ ꯑꯩꯒꯤ ꯀꯥꯗꯣ ꯑꯝꯇ ꯋꯥꯏ ꯇꯩꯊꯣꯛꯑꯣ ꯍꯥꯏꯔꯛꯂꯤꯕ ꯋꯥꯗꯨ ꯇꯥꯕꯗ ꯅꯤꯡꯊꯤꯕꯤ ꯇꯥꯟ ꯆꯥꯔꯦ ꯈꯟꯗꯨꯅ ꯏꯃꯥ ꯑꯩꯁꯦ ꯌꯨꯝꯁꯤꯒꯤ ꯃꯤꯅꯥꯏ ꯅꯠꯇꯦ ꯍꯥꯏꯕꯁꯦ ꯏꯃꯥꯅ ꯀꯥꯎꯕꯤꯗꯕ ꯐꯩ ꯏꯃꯥꯅ ꯍꯥꯏꯔꯤꯕ ꯊꯕꯛꯇꯣ ꯇꯧ ꯍꯥꯏꯔꯒꯅ ꯏꯃꯥꯅ ꯆꯥꯛꯁꯦ ꯊꯣꯡꯕꯤꯍꯧꯕ ꯇꯥꯔꯦ ꯑꯣ ꯑꯗꯨꯅ ꯇꯥꯛꯄꯗꯤ ꯊꯕꯛꯇꯨ ꯅꯪ ꯇꯧꯕ ꯉꯝꯂꯔꯣꯏ ꯁꯤꯅꯤꯅꯦ ꯑꯩ ꯑꯗꯨꯃꯛꯇꯤ ꯍꯥꯏꯖꯗꯦ ꯑꯗꯨꯕꯨ ꯑꯩ ꯔꯣꯕꯣꯠ ꯅꯠꯇꯦ ꯍꯥꯏꯕꯁꯦ ꯏꯃꯥꯗ ꯎꯠꯆꯅꯤꯡꯕ ꯃꯦꯝꯃ ꯀꯔꯦꯝꯅꯅ ꯅꯍꯥꯟꯒꯤ ꯊꯧꯗꯣꯛꯇꯨ ꯅꯪ ꯄꯦꯟꯗ꯭ꯔꯤ ꯅꯨꯃꯤꯠꯇꯨꯗ ꯏꯃꯥꯅ ꯈꯨꯗꯣꯡꯆꯥꯕ ꯂꯧꯈ꯭ꯔꯕꯁꯨ ꯑꯩꯁꯦ ꯌꯨꯝꯁꯤꯗꯒꯤ ꯀꯔꯝ ꯀꯥꯟꯗ ꯆꯠꯈꯤꯒꯗꯒꯦ ꯈꯟꯕꯗ ꯋꯥꯖꯔꯤꯕ ꯅꯃꯧꯅꯤ ꯍꯥꯏꯕ ꯀꯥꯎꯕꯤꯗꯕ ꯐꯩ ꯍꯩ ꯃꯤ ꯍꯥꯠꯄꯤ ꯃꯗꯣ ꯑꯩꯒꯤ ꯑꯄꯥꯝꯕꯅꯤ ꯏꯃꯥꯒꯤ ꯑꯄꯥꯝꯕ ꯅꯠꯇꯦ ꯏꯃꯥꯒꯤꯁꯨ ꯃꯤꯕꯨ ꯈꯔ ꯌꯦꯡꯁꯤꯟꯕꯗꯣ ꯍꯩꯅꯕꯤ ꯑꯣꯏꯕꯅꯤꯅ ꯑꯗꯨꯃꯛ ꯊꯥꯗꯣꯛꯄ ꯉꯝꯗ꯭ꯔꯤꯗꯨꯅꯤ ꯃꯦꯝꯃ ꯁꯥꯎꯅ ꯑꯣ ꯑꯗꯨꯗꯤ ꯃꯦꯝꯃ ꯑꯩꯅ ꯀꯔꯤ ꯇꯧꯕ ꯉꯝꯕꯒꯦ ꯍꯥꯏꯕꯗꯣ ꯅꯪ ꯌꯦꯡꯍꯟꯕ ꯇꯥꯔꯦꯗꯅ ꯃꯗꯨꯇꯕꯨ ꯈꯧꯔꯥꯡꯅ ꯉꯥꯏꯖꯔꯤꯕ ꯅꯃꯧꯅꯤ ꯏꯃꯥ ꯃꯦꯝꯃ ꯁꯥꯎꯅ ꯐꯠ ꯂꯩꯊꯣꯛꯇꯨꯅ ꯆꯠꯈ꯭ꯔꯒ ꯌꯨꯝꯌꯥꯏ ꯀꯥꯗ ꯂꯦꯞꯇꯨꯅ ꯃꯆꯥꯕꯨ ꯀꯧꯏ ꯍꯩ ꯊꯣꯏꯕ ꯂꯥꯎ ꯀꯨꯝꯃꯣ ꯁꯤꯗ ꯅꯪꯒꯤ ꯅꯨꯄꯤ ꯄꯦꯠꯅ ꯆꯦꯡꯖꯪꯕꯤꯁꯤꯅ ꯏꯃꯨꯡꯁꯤꯗ ꯃꯩꯔꯤ ꯊꯣꯛꯅꯕ ꯃꯩꯕꯨꯜ ꯑꯃ ꯅꯝꯂꯔꯦꯅꯦꯍꯦ ꯂꯥꯎ ꯀꯨꯝꯂꯛꯎꯅꯤ ꯅꯪꯕꯣ ꯃꯃꯥꯅ ꯀꯧꯔꯤꯕꯗꯨ ꯇꯥꯕꯗ ꯅꯤꯂ ꯃꯈꯥꯗ ꯄ꯭ꯔꯞ ꯄ꯭ꯔꯞ ꯀꯨꯝꯂꯛꯂꯝꯃꯤ ꯅꯤꯡꯊꯤꯕꯤꯁꯨ ꯆꯥꯛꯈꯨꯝꯗꯒꯤ ꯌꯨꯝꯌꯥꯏ ꯀꯥꯗ ꯄ꯭ꯔꯞ ꯄ꯭ꯔꯞ ꯊꯣꯛꯂꯛꯏ ꯅꯤꯂ ꯃꯃꯥꯗ ꯑꯣꯟꯁꯤꯟꯗꯨꯅ ꯏꯃꯥ ꯀꯩꯗꯧꯔꯦ ꯍꯥꯏꯕꯅꯣ ꯅꯪꯒꯤ ꯅꯨꯄꯤꯅ ꯆꯠꯂꯤꯕ ꯂꯤꯆꯠ ꯁꯥꯖꯠꯁꯤ ꯅꯪꯅ ꯌꯥꯗꯨꯅ ꯆꯠꯂꯤꯕ꯭ꯔꯥ 마기 머리 톡더바 메불나 이뭉시다 남바다 이마디 캉보 와린해 아두보바 이마 그이더러게바 마옙생나 하이러오바 메마닝 TV다 하이럽 옌라가 호 삐et나 쟁쟁비시나네 사가이시기 란 오이리바 타이봉 파우드리바 앙앙도 망한크레 마마기 와도 따바다 닐라 kok탁다 브레제 따바곰 칸크레 닝티비기 마낙다 땀나 장센두나 그이노 닝티비 이마나 하이세 그이노 마옙생어 아이 캉데 닐라 마마다 온센두나 이마 마옙생어 이마기 와도 나짜보 마옙생나 강할로 메마 콘잘가도 셈두나 갑신나두나 하이라이 ꯅꯪꯒꯤ ꯅꯨꯄꯤꯁꯤꯅ ꯀꯔꯤ ꯑꯔꯣꯟꯕ ꯊꯕꯛ ꯂꯩꯕꯅꯣ ꯈꯪꯗꯦ ꯁꯥꯒꯩꯁꯤꯒꯤ ꯂꯟ ꯑꯣꯏꯔꯤꯕ ꯑꯩꯒꯤ ꯑꯍꯥꯟꯕ ꯏꯁꯨꯗꯣ ꯄꯤꯕꯨꯛꯅꯨꯡꯗ ꯂꯩꯔꯤꯉꯩꯗ ꯍꯥꯠꯇꯣꯛꯈ꯭ꯔꯦꯅꯦꯍꯦ ꯊꯣꯏꯕ ꯉꯁꯤ ꯅꯣꯏꯒꯤ ꯊꯧꯑꯣꯡꯁꯦ ꯏꯃꯥ ꯈꯔ ꯋꯥꯔꯧꯏ ꯅꯃꯥ ꯑꯩꯅ ꯅꯈꯣꯏꯕꯨ ꯀꯩꯗꯧꯅꯨꯡꯗ ꯌꯦꯛꯅꯕꯅꯤ ꯈꯟꯈꯤꯕ ꯂꯩꯇꯦꯅꯦꯍꯦ ꯅꯈꯣꯏꯅ ꯐꯅ ꯂꯥꯜꯂꯁꯨ ꯅꯈꯣꯏꯕꯨ ꯉꯥꯛꯄꯤꯕ ꯉꯝꯕ ꯊꯃꯣꯏ ꯄꯥꯜꯂꯤꯌꯦ ꯊꯣꯏꯕ ꯑꯗꯨꯅ ꯏꯃꯥꯅ ꯅꯈꯣꯏꯕꯨ ꯈꯔꯗꯤ ꯋꯥꯔꯧꯏ ꯅꯤꯂꯥ ꯋꯥꯔꯧꯕ ꯃꯤꯠꯌꯦꯡ ꯑꯃꯒ ꯂꯣꯏꯅꯅ ꯅꯤꯡꯊꯤꯕꯤꯗ ꯇꯇꯨ ꯇꯇꯨ ꯌꯦꯡꯂꯛꯂꯝꯃꯤ ꯄꯥꯎꯈꯣꯡ ꯑꯃꯒꯤ ꯋꯥꯍꯪ ꯑꯃꯒ ꯂꯣꯏꯅꯅ ꯅꯤꯡꯊꯤꯕꯤ ꯃꯄꯨꯔꯣꯏꯕꯅ ꯌꯦꯡꯂꯛꯂꯤꯕ ꯃꯤꯠꯌꯦꯡꯗꯨ ꯍꯦꯛ ꯆꯥꯟꯅꯅ ꯌꯦꯡꯕ ꯉꯝꯖꯗꯦ ꯅꯤꯂꯥ ꯃꯈꯣꯡꯗ ꯇꯞꯅ ꯊꯥꯡꯗꯨꯅ ꯆꯪꯁꯤꯟꯗꯨꯅ ꯅꯤꯡꯊꯤꯕꯤꯒꯤ ꯂꯦꯡꯖꯨꯝꯗ ꯃꯈꯨꯠꯇꯨ ꯊꯝꯃꯤ ꯃꯤꯠꯀꯤ ꯄꯤꯁꯨ ꯇꯞꯅ ꯁꯤꯟꯊꯔꯛꯏ ꯅꯤꯡꯊꯤꯕꯤ ꯀꯩꯅꯣ ꯅꯪꯅ ꯈꯜꯂꯤꯕꯁꯦ ꯑꯩꯅ ꯅꯪꯒꯤ ꯅꯐꯝꯗ ꯅꯨꯡꯁꯤꯗꯨꯅ ꯑꯣꯏꯅꯕꯗ ꯅꯪꯅ ꯑꯗꯨꯛ ꯂꯨꯕ ꯈꯣꯡꯊꯥꯡꯗꯨ ꯏꯔꯥꯏ ꯂꯥꯏꯅ ꯊꯥꯡꯂꯤꯕ ꯀꯔꯤꯒꯤꯅꯣ ꯅꯤꯡꯊꯤꯕꯤ ꯈꯨꯝꯗꯦ ꯅꯤꯂꯥ ꯃꯈꯥ ꯇꯥꯔꯛꯂꯝꯃꯤ ꯅꯪꯅ ꯑꯗꯨꯝꯅ ꯇꯧꯔꯝꯒꯅꯤ ꯍꯥꯏꯕ ꯑꯩ ꯊꯥꯖꯗꯦ ꯑꯗꯨꯕꯨ ꯅꯤꯡꯊꯤꯕꯤ ꯑꯩ ꯅꯪꯕꯨꯗꯤ ꯋꯥꯔꯧꯏ ꯇꯁꯦꯡꯅ ꯑꯩ ꯅꯪꯕꯨꯗꯤ ꯋꯥꯔꯧꯏ ꯅꯤꯡꯊꯤꯕꯤ ꯃꯄꯨꯔꯣꯏꯕꯒꯤ ꯃꯇꯧꯗꯨꯗ ꯃꯤꯠꯇꯒꯤ ꯄꯤꯁꯨ ꯇꯞꯅ ꯁꯤꯟꯊꯔꯛꯂꯝꯃꯤ ꯑꯗꯨꯕꯨ ꯋꯥꯍꯩ ꯑꯃꯠꯇꯗꯤ ꯈꯨꯝꯂꯛꯇꯦ ꯅꯤꯂꯥ ꯋꯥꯔꯧꯅ ꯑꯩꯃꯛꯀꯤ ꯏꯆꯥꯗꯨ ꯐꯥꯎꯕꯒꯤ ꯃꯄꯥ ꯑꯃ ꯑꯣꯏꯅꯕꯒꯤ ꯑꯌꯥꯕ ꯄꯤꯕꯤꯗ꯭ꯔꯕ ꯅꯪꯕꯨꯗꯤ ꯑꯩꯅ ꯇꯁꯦꯡꯅ ꯋꯥꯔꯧꯏ ꯅꯤꯡꯊꯤꯕꯤ
ꯑꯩꯒꯤ ꯊꯃꯣꯏꯗ